ꯇꯥꯃꯣ ꯋꯥꯔꯤ ꯑꯝꯇ ꯂꯤꯕꯤꯌꯨꯕ. ꯍꯣ ꯂꯤꯔꯒꯦꯁꯦ. ꯋꯥꯔꯤꯁꯤꯒꯤ ꯃꯃꯤꯡꯅꯅꯦ ꯀꯣꯛ ꯁꯪ ꯌꯥꯗ꯭ꯔꯣ ꯍꯥꯏꯕꯁꯤꯅꯤ. ꯇꯥꯔꯣ. ꯑꯌꯣ ꯏꯃꯥ, ꯑꯩ ꯁꯤꯔꯦ ꯍꯥꯏꯗꯨꯅꯅꯦ ꯐꯔ ꯑꯣꯜꯂꯤꯕ ꯊꯝꯕꯧꯗꯣ ꯍꯣꯁꯄꯤꯇꯥꯜ ꯌꯧꯕ ꯅꯪꯗꯧ ꯃꯥꯟꯁꯤꯜꯂꯛꯇ꯭ꯔꯦ. ꯊꯝꯕꯧꯒꯤ ꯀꯤꯗꯅꯤꯗ ꯂꯩꯔꯝꯕ 10 mmꯒꯤ ꯅꯨꯡꯗꯣ ꯍꯤꯗꯥꯛ ꯂꯥꯡꯊꯛ ꯀꯌꯥ ꯊꯛꯄꯗꯒꯤ ꯇꯞꯅ ꯑꯁꯨꯝ ꯅꯥꯟꯊꯔꯛꯇꯨꯅ ꯏꯁꯤꯡ ꯈꯥꯎꯗ ꯂꯩꯔꯝꯕꯗꯒꯤ ꯑꯃꯨꯛꯁꯨ ꯀꯨꯝꯊꯔꯛꯇꯨꯅ ꯏꯁꯤꯡ ꯆꯠꯄ ꯄꯨꯔꯥ ꯊꯤꯡꯈ꯭ꯔꯦ. ꯇꯥꯔꯛꯅꯕ ꯏꯁꯤꯡ ꯈꯔ ꯊꯛꯎ ꯍꯥꯏꯗꯨꯅ ꯃꯤꯌꯥꯝꯅ ꯏꯁꯤꯡ ꯄꯪꯄꯤꯗ ꯄꯤꯊꯛꯄꯗꯒꯤ ꯏꯁꯤꯡ ꯑꯗꯣ ꯈꯥꯔꯣꯝꯗꯗꯤ ꯆꯠꯄ ꯊꯤꯡꯈ꯭ꯔꯕꯅꯤꯅ ꯃꯕꯨꯛꯇꯣ ꯀꯪꯈꯠꯂꯒ ꯑꯣꯟꯊꯣꯛꯄ ꯐꯤꯕꯝ ꯑꯃꯗ ꯌꯥꯝꯅ ꯋꯥꯅ ꯅꯥꯍꯦꯗꯨꯅ ꯈꯥꯡꯂꯤ. ꯇꯥꯔꯛꯄꯁꯨ ꯉꯝꯗ꯭ꯔꯦ. ꯀꯅꯥꯒꯤ BP ꯀꯀꯥ ꯌꯧꯅ ꯍꯥꯏꯒꯠꯂꯛꯂꯦ. ꯈꯥꯔꯥꯏ ꯈꯪꯗꯕ ꯍꯥꯏꯕꯗꯨ ꯌꯧꯔꯦ. ꯈꯥꯡꯉꯝꯗꯕ ꯃꯇꯧ ꯑꯗꯣ ꯎꯔꯗꯨꯅꯅꯦ ꯃꯥꯒꯤ ꯅꯨꯄꯤ ꯇꯣꯝꯕꯤꯅꯧꯅ ꯃꯅꯥꯛꯇ ꯆꯪꯁꯤꯜꯂꯛꯂꯒ ꯍꯥꯏꯔꯛꯏ. ꯅꯨꯄꯥꯅꯤ ꯍꯥꯏꯗꯨꯅ ꯑꯣꯟꯊꯣꯛꯅ ꯄꯥꯡꯖꯈꯤꯗ꯭ꯔꯦ. 10 mmꯒꯤ ꯄꯤꯁꯛ ꯄꯤꯛꯄ ꯅꯨꯡ ꯄꯤꯀꯅꯥꯎꯗꯨꯕꯨ ꯇꯤꯡꯈꯠꯇꯅ ꯁꯪꯉꯨ. ꯐꯨꯁ ꯂꯥꯎꯅ ꯀꯥꯝꯊꯣꯛꯆꯈꯤꯒꯗꯧꯕꯗꯨꯕꯨ. ꯊꯝꯕꯧꯅ ꯁꯥꯎꯔꯪꯅꯅ ꯍꯥꯏꯔꯛꯏ. ꯅꯪ ꯑꯃꯨꯛꯇ ꯁꯪꯉꯨ ꯂꯥꯎꯗꯅ. ꯃꯥꯒꯤ ꯅꯨꯄꯤ ꯑꯗꯨꯅ ꯀꯂꯦꯖꯥ ꯇꯧꯔꯗꯨꯅ ꯍꯥꯏꯔꯛꯏ. ꯑꯩꯗꯤ ꯑꯗꯨꯒꯨꯝꯕ ꯅꯨꯡ ꯂꯤꯁꯤꯡꯃꯨꯛ ꯆꯥꯎꯕ ꯏꯆꯥꯁꯤꯡ ꯁꯪꯂꯒ ꯁꯠ ꯄꯣꯛꯄꯤꯔꯤꯕꯗꯨꯅꯤ. ꯊꯝꯕꯧꯅ ꯁꯥꯎꯒꯠꯂꯒ ꯍꯥꯏꯔꯛꯏ. ꯅꯈꯣꯏꯒꯤꯗꯨꯅꯅꯦ ꯃꯍꯧꯁꯥꯒꯤ ꯅꯦꯁꯅꯦꯜ ꯍꯥꯏꯋꯦꯗ ꯃꯥꯟ ꯒꯥꯔꯤ ꯆꯠꯄ, ꯑꯩꯒꯤꯁꯤꯅꯅꯦ ꯄꯣꯠꯐꯝ ꯄꯥꯝꯕꯤ ꯃꯔꯛꯇ ꯔꯤꯛꯁꯥ ꯊꯧꯖꯤꯟꯕ.